ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨ꯫ ꯀꯥꯔꯤ ꯑꯍꯃꯗ ꯑꯂꯤꯒꯤ ꯕꯌꯥꯟ ꯃꯈꯥ ꯇꯥꯔꯛꯄ ꯑꯣꯏꯅ ꯅꯨꯡꯁꯤꯔꯕ ꯏꯆꯤꯟ ꯏꯅꯥꯎꯁꯤꯡ, ꯑꯗꯨꯝꯕ ꯖꯤꯟꯅꯥꯠꯀꯤ ꯋꯥꯀꯤꯌꯥ ꯑꯃꯈꯛ ꯕꯌꯥꯟ ꯍꯟꯗꯣꯛꯆꯔꯤ꯫ ꯃꯍꯥꯛꯀꯤ ꯌꯥꯝꯅ ꯐꯖꯔꯕ ꯑꯩꯈꯣꯏꯒꯤ ꯑꯗꯨꯝꯕ ꯖꯤꯟꯅꯥꯠꯀꯤ ꯋꯥꯀꯤꯌꯥꯅꯤ꯫ ꯍꯥꯏꯔꯤꯕ ꯑꯁꯤ ꯑꯜꯂꯥꯍꯒꯤ ꯋꯥꯂꯤ ꯑꯃꯒ ꯑꯩꯈꯣꯏꯒꯤ ꯖꯤꯟꯅꯥꯠ ꯑꯃꯒ ꯊꯦꯡꯅꯕꯒꯤ ꯋꯥꯔꯤꯅꯤ, ꯅꯨꯡꯁꯤꯔꯕ ꯏꯆꯤꯟ ꯏꯅꯥꯎꯁꯤꯡ꯫ ꯑꯜꯂꯥꯍꯒꯤ ꯋꯥꯂꯤ ꯑꯗꯨꯒꯤ ꯃꯃꯤꯡꯗꯤ ꯍꯖꯔꯇꯦ ꯁꯤꯜꯚꯤ ꯁꯀꯇꯤ ꯔꯍꯃꯇꯨꯜꯂꯥꯍ ꯑꯂꯩ ꯀꯧꯏ꯫ ꯍꯖꯔꯇꯦ ꯁꯤꯜꯚꯤ ꯁꯀꯇꯤ ꯔꯍꯃꯇꯨꯜꯂꯥꯍ ꯑꯂꯩ ꯑꯁꯤ ꯕꯥꯒꯗꯥꯗꯇ ꯂꯩꯕ ꯆꯍꯤ ꯃꯁꯥꯒꯤ 22-23 ꯁꯨꯔꯛꯄ ꯃꯇꯝꯗꯅꯤ꯫ ꯃꯍꯥꯛꯅ ꯕꯥꯒꯗꯥꯗꯀꯤ ꯑꯗꯨꯝꯕ ꯖꯪꯒꯜ ꯑꯃ ꯐꯥꯎꯔꯒ ꯂꯥꯛꯄꯗ, ꯅꯨꯡꯁꯤꯔꯕ ꯏꯆꯤꯟ ꯏꯅꯥꯎꯁꯤꯡ, ꯈꯣꯟꯖꯦꯜ ꯑꯃ "ꯑꯁꯂꯥꯃꯨ ꯑꯂꯩꯀꯨꯝ" ꯍꯥꯏꯅ ꯑꯩꯈꯣꯏꯒꯤ ꯁꯂꯥꯝ ꯇꯧꯔꯛꯄꯒꯤ ꯈꯣꯟꯖꯦꯜ ꯑꯃ ꯇꯥꯔꯝꯃꯤ꯫ ꯑꯗꯨꯒ ꯃꯥꯅ ꯀꯣꯏꯌꯦꯡ ꯌꯦꯡꯕꯗ, ꯑꯩꯈꯣꯏꯒꯤ ꯃꯥꯏꯀꯩ ꯃꯔꯤꯃꯛ ꯌꯦꯡꯕꯗ ꯀꯅꯥꯁꯨ ꯎꯕ ꯐꯪꯉꯝꯗꯦ꯫ ꯑꯗꯒꯤ ꯃꯍꯥꯛꯅ ꯍꯥꯏꯔꯛꯂꯝꯃꯤ, "ꯐꯔꯤꯁꯇꯥ ꯑꯣꯏꯔꯒꯗꯤ ꯑꯣꯔ ꯖꯤꯟꯅꯥꯠ ꯑꯣꯏꯔꯒꯗꯤ ꯑꯩ ꯃꯥꯡꯗ ꯊꯣꯛꯂꯛꯑꯣ, ꯑꯩ ꯁꯂꯥꯝꯒꯤ ꯖꯋꯥꯕ ꯄꯤꯒꯦꯅ" ꯍꯥꯏꯕꯗ, ꯆꯤꯡ ꯃꯊꯛꯇꯒꯤ ꯑꯗꯨꯝꯕ ꯋꯥꯡ ꯆꯥꯎꯔꯕ ꯖꯤꯟꯅꯥꯠ ꯑꯃꯈꯛ ꯎꯕ ꯐꯪꯂꯝꯃꯤ꯫ ꯖꯤꯟꯅꯥꯠ ꯑꯗꯨ ꯎꯕꯗ ꯃꯥꯁꯨ ꯆꯪꯁꯜꯂꯝꯃꯤ, ꯖꯤꯟꯅꯥꯠ ꯑꯗꯨꯁꯨ ꯃꯥꯒꯤ ꯃꯅꯥꯛꯇ ꯂꯥꯛꯂꯝꯃꯤ, ꯅꯨꯡꯁꯤꯔꯕ ꯏꯆꯤꯟ ꯏꯅꯥꯎꯁꯤꯡ꯫ ꯑꯗꯨꯒ ꯁꯂꯥꯝꯒꯤ ꯖꯋꯥꯕ ꯇꯧꯅꯔꯝꯃꯤ꯫ ꯑꯃꯗꯤ ꯉꯁꯥꯏꯒꯤ ꯖꯤꯟꯅꯥꯠ ꯑꯗꯨꯅ ꯍꯖꯔꯇꯦ ꯁꯤꯜꯚꯤ ꯁꯀꯇꯤ ꯔꯍꯃꯇꯨꯜꯂꯥꯍ ꯑꯂꯩꯗ ꯅꯍꯥꯛꯄꯨ ꯎꯅꯤꯡꯕꯒꯤꯗꯃꯛꯇ ꯑꯩ, ꯅꯍꯥꯛꯄꯨ ꯈꯨꯠꯁꯣꯛꯅꯤꯡꯕ, ꯎꯅꯅꯤꯡꯕꯒꯤꯗꯃꯛꯇ ꯑꯩ ꯁꯂꯥꯝ ꯇꯧꯔꯛꯄꯅꯦꯅ ꯅꯤꯡꯁꯤꯡꯂꯝꯃꯤ, ꯅꯨꯡꯁꯤꯔꯕ ꯏꯆꯤꯟ ꯏꯅꯥꯎꯁꯤꯡ꯫ ꯑꯗꯨꯗ ꯃꯍꯥꯛꯅ "ꯅꯍꯥꯛꯀꯤ ꯆꯍꯤ ꯀꯌꯥ ꯁꯨꯔꯕꯅꯣ?" ꯍꯥꯏꯅ ꯍꯪꯉꯛꯑꯝꯃꯤ꯫ ꯑꯗ "ꯑꯩꯒꯤ ꯏꯁꯥ ꯆꯍꯤ ꯀꯌꯥ ꯁꯨꯔꯕꯅꯣꯗꯤ ꯈꯪꯗꯦ, ꯇꯧꯕꯇꯕꯨ ꯑꯩ ꯍꯖꯔꯇꯦ ꯏꯁꯥ ꯑꯂꯩꯍꯤ ꯁꯂꯥꯇꯨ ꯋꯁꯁꯂꯥꯝꯒ ꯊꯦꯡꯅꯍꯧꯏ, ꯑꯗꯨꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯈꯨꯠꯇ ꯑꯩ ꯕꯌꯠ ꯄꯨꯔꯛꯈꯤ, ꯏꯃꯥꯟ ꯄꯨꯔꯛꯈꯤ" ꯍꯥꯏꯅ ꯍꯥꯏꯔꯛꯂꯝꯃꯤ, ꯅꯨꯡꯁꯤꯔꯕ ꯏꯆꯤꯟ ꯏꯅꯥꯎꯁꯤꯡ꯫ ꯃꯗꯨ ꯇꯥꯕꯗ ꯍꯖꯔꯇꯦ ꯁꯤꯜꯚꯤ ꯁꯀꯇꯤ ꯔꯍꯃꯇꯨꯜꯂꯥꯍ ꯑꯂꯩꯅ "ꯑꯗꯨꯗꯤ ꯅꯁꯤꯍꯠ ꯈꯔ ꯇꯧꯕꯤꯌꯨ" ꯍꯥꯏꯕꯗ, "ꯅꯍꯥꯛꯇꯤ ꯑꯜꯂꯥꯍꯒꯤ ꯋꯥꯂꯤꯅꯤ, ꯑꯩꯅ ꯀꯔꯤ ꯅꯁꯤꯍꯠ ꯇꯧꯔꯨꯅꯤ? ꯑꯗꯨꯕꯨ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩ ꯏꯁꯥꯃꯛꯇꯗ ꯍꯥꯏꯔꯝꯕ ꯑꯃꯜ ꯑꯍꯨꯝ ꯑꯩ ꯇꯥꯖꯍꯧꯏ, ꯃꯗꯨ ꯑꯩ ꯍꯥꯏꯒꯦ" ꯍꯥꯏꯅ ꯍꯥꯏꯔꯛꯂꯝꯃꯤ, ꯅꯨꯡꯁꯤꯔꯕ ꯏꯆꯤꯟ ꯏꯅꯥꯎꯁꯤꯡ꯫ ꯅꯨꯡꯁꯤꯔꯕ ꯏꯆꯤꯟ ꯏꯅꯥꯎꯁꯤꯡ, ꯑꯃꯜ ꯑꯍꯨꯝ ꯑꯁꯤ ꯑꯩꯈꯣꯏꯒꯤ ꯄꯨꯟꯁꯤꯗ ꯇꯥꯅꯕꯒꯤꯗꯃꯛꯇ ꯑꯩꯈꯣꯏ ꯍꯣꯠꯅꯁꯤ꯫ ꯌꯥꯝꯅ ꯃꯔꯨ ꯑꯣꯏꯕ, ꯌꯥꯝꯅ ꯃꯃꯜ ꯂꯩꯕ ꯑꯗꯨꯝꯕ ꯑꯃꯜ ꯑꯃꯅꯤ꯫ ꯑꯍꯥꯟꯕ ꯑꯃꯜ ꯖꯣ ꯖꯤꯟꯅꯥꯠ ꯑꯗꯨꯅ ꯍꯧꯖꯤꯛꯀꯤ ꯑꯜꯂꯥꯍꯒꯤ ꯋꯥꯂꯤ ꯍꯖꯔꯇꯦ ꯁꯤꯜꯚꯤ ꯁꯀꯇꯤ ꯔꯍꯃꯇꯨꯜꯂꯥꯍ ꯑꯂꯩꯗ ꯍꯥꯏꯔꯝꯕ ꯑꯗꯨ ꯑꯍꯥꯟꯕꯗ ꯃꯁꯤꯒꯤ ꯅꯁꯤꯍꯠ ꯑꯁꯤ ꯍꯥꯏꯕꯤꯔꯝꯃꯤ, ꯑꯜꯂꯥꯍꯒꯤ ꯂꯝꯕꯤꯗ ꯊꯣꯛꯄ꯫ ꯑꯜꯂꯥꯍꯒꯤ ꯂꯝꯕꯤꯗ ꯊꯣꯛꯄ, ꯀꯂꯤꯃꯥꯒꯤꯗꯃꯛꯇ, ꯗꯥꯋꯠꯀꯤꯗꯃꯛꯇ ꯊꯣꯛꯄ, ꯑꯣꯔ ꯇꯕ꯭ꯂꯤꯒ ꯑꯣꯏꯒꯦꯔꯥ, ꯗꯥꯋꯠ ꯑꯣꯏꯒꯦꯔꯥ, ꯑꯣꯔ ꯑꯃꯔ ꯕꯤꯜ ꯃꯥꯔꯨꯐ ꯑꯣꯏꯒꯦꯔꯥ, ꯅꯍꯤ ꯑꯅꯤꯜ ꯃꯨꯟꯀꯔ ꯑꯣꯏꯒꯦꯔꯥ, ꯑꯣꯔ ꯅꯖꯝ ꯇꯥꯍꯟꯒꯦꯔꯥ, ꯕꯌꯥꯟ ꯇꯥꯍꯟꯒꯦꯔꯥ, ꯀꯨꯔꯥꯟ ꯇꯤꯂꯥꯋꯠ ꯇꯥꯍꯟꯒꯦꯔꯥ, ꯑꯣꯔ ꯀꯨꯔꯥꯟꯒꯤ ꯑꯃꯗꯤ ꯑꯜꯂꯥꯍ ꯑꯃꯁꯨꯡ ꯔꯁꯨꯜꯒꯤ ꯑꯩꯈꯣꯏꯒꯤ ꯋꯥꯍꯩꯁꯤꯡ ꯑꯁꯦ ꯌꯧꯍꯟꯅꯕꯒꯤꯗꯃꯛꯇ ꯌꯨꯝꯗꯒꯤ ꯊꯣꯛꯂꯒ ꯗꯥꯋꯠꯇ ꯇꯧꯕ ꯍꯥꯏꯕꯁꯦ, ꯑꯁꯤ ꯇꯧꯔꯤꯕ ꯃꯇꯤꯛ ꯍꯗꯤꯁꯇꯁꯨ ꯂꯥꯛꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏꯗꯣꯛꯄꯤꯔꯝꯃꯦꯅ ꯕꯌꯥꯟꯗ ꯑꯩꯈꯣꯏꯅ ꯇꯥꯕ ꯐꯪꯉꯤ꯫ ꯀꯅꯥꯒꯨꯝꯕꯅ ꯑꯜꯂꯥꯍ ꯑꯃꯁꯨꯡ ꯔꯁꯨꯜꯒꯤ ꯋꯥꯍꯩꯁꯤꯡ ꯑꯁꯤ ꯁꯟꯗꯣꯛꯏꯕ ꯃꯈꯣꯏ, ꯑꯜꯂꯥꯍ ꯇꯥꯂꯥꯅ ꯃꯍꯥꯛꯀꯤ ꯂꯥꯛꯀꯗꯕ ꯑꯩꯈꯣꯏꯒꯤ ꯈꯨꯗꯣꯡꯊꯤꯕꯗꯩꯁꯨ ꯀꯥꯏꯊꯣꯛꯄꯤꯒꯅꯤ, ꯑꯗꯨꯒ ꯑꯅꯥ ꯑꯌꯦꯛ ꯄꯨꯝꯅꯃꯛꯇꯩꯁꯨ ꯀꯥꯏꯊꯣꯛꯄꯤꯒꯅꯤꯅ ꯍꯗꯤꯁꯇꯁꯨ ꯑꯃꯁꯨꯡ ꯀꯨꯔꯥꯟꯗꯁꯨ ꯂꯥꯛꯏ, ꯅꯨꯡꯁꯤꯔꯕ ꯏꯆꯤꯟ ꯏꯅꯥꯎꯁꯤꯡ꯫ ꯑꯗꯨꯅ ꯑꯜꯂꯥꯍꯒꯤ ꯂꯝꯕꯤꯗ ꯊꯣꯛꯄ ꯍꯥꯏꯕꯁꯦ ꯌꯥꯝꯅ ꯃꯔꯨ ꯑꯣꯏꯕ ꯀꯂꯤꯃꯥꯒꯤꯗꯃꯛꯇ, ꯗꯥꯋꯠ ꯇꯧꯕꯒꯤꯗꯃꯛꯇ꯫ ꯃꯁꯤ ꯖꯤꯅꯥꯠ ꯑꯗꯨꯅ ꯀꯅꯥꯗ ꯍꯥꯏꯔꯛꯂꯝꯃꯦꯕ? ꯍꯖꯔꯠ ꯁꯤꯜꯕꯤ ꯁꯀꯇꯤ ꯔꯍꯃꯇꯨꯜꯂꯥꯍꯤ ꯑꯂꯩꯍꯤꯗ ꯍꯥꯏ, ꯅꯨꯡꯁꯤꯔꯕ ꯏꯆꯤꯟ ꯏꯅꯥꯎꯁꯤꯡ꯫ ꯑꯅꯤꯁꯨꯕꯗ, ꯗꯔꯀꯥꯔ ꯑꯃ ꯂꯥꯛꯄꯗ ꯃꯛꯂꯨꯕꯇ ꯍꯥꯏꯗꯕ, ꯗꯔꯀꯥꯔ ꯑꯃ ꯂꯥꯛꯄꯗ ꯑꯩꯈꯣꯏ ꯑꯜꯂꯥꯍꯗ ꯃꯇꯝ ꯆꯨꯞꯄꯗ ꯍꯥꯏꯖꯕ, ꯊꯨꯝ ꯑꯃ ꯋꯥꯠꯄꯁꯨ, ꯆꯤꯅꯤ ꯋꯥꯠꯂꯐꯥꯎꯗ, ꯑꯣꯔ ꯂꯝꯕꯤꯗ ꯆꯠꯅ ꯆꯠꯅ ꯁꯦꯟꯗꯟ ꯃꯔꯤ ꯇꯠꯄ ꯐꯥꯎꯗ ꯑꯜꯂꯥꯍꯗ ꯍꯥꯏꯌꯣꯅ ꯑꯩꯈꯣꯏꯅ ꯇꯥꯕ ꯍꯥꯟꯅ ꯐꯪꯈ꯭ꯔꯦ꯫ ꯑꯗꯨ ꯍꯧꯖꯤꯛꯀꯤ ꯖꯤꯅꯥꯠ ꯑꯗꯨꯅ ꯍꯖꯔꯠ ꯁꯤꯜꯕꯤ ꯁꯀꯇꯤ ꯔꯍꯃꯇꯨꯜꯂꯥꯍꯤ ꯑꯂꯩꯍꯤꯅꯁꯨ ꯍꯧꯖꯤꯛꯀꯤ ꯃꯉꯣꯟꯗ ꯉꯁꯥꯏꯒꯤ ꯖꯤꯅꯥꯠ ꯑꯗꯨꯅ ꯑꯜꯂꯥꯍꯒꯤ ꯔꯁꯨꯜꯅ ꯍꯥꯏꯔꯝꯃꯦ ꯍꯥꯏꯗꯅ ꯇꯥꯛꯄꯤꯔꯝꯃꯤ꯫ ꯑꯅꯤꯁꯨꯕ, ꯗꯔꯀꯥꯔ ꯑꯃ ꯂꯥꯛꯄ ꯃꯇꯝꯗ ꯃꯛꯂꯨꯕꯇ ꯍꯥꯏꯖꯗꯕ, ꯑꯩꯈꯣꯏꯒꯤ ꯃꯤꯑꯣꯏꯕꯗ, ꯊꯪꯅꯕꯗ ꯍꯥꯏꯗ꯭ꯔꯤꯉꯩꯗ ꯑꯜꯂꯥꯍꯗ ꯍꯥꯟꯅ ꯍꯥꯏꯖꯕ, ꯅꯨꯡꯁꯤꯔꯕ ꯏꯆꯤꯟ ꯏꯅꯥꯎꯁꯤꯡ꯫ ꯑꯗꯨꯒ ꯈ꯭ꯋꯥꯏꯗꯒꯤ ꯐꯕꯅ ꯑꯩꯈꯣꯏꯒꯤ ꯑꯍꯤꯡꯗ ꯑꯩꯈꯣꯏ ꯃꯤ ꯇꯨꯝꯅꯈ꯭ꯔꯕ ꯃꯇꯨꯡꯗ, ꯃꯇꯝꯗ ꯇꯍꯖꯨꯗꯀꯤꯗꯃꯛꯇ ꯔꯀꯥꯠ 2 ꯑꯣꯔ ꯔꯀꯥꯠ 4 ꯍꯧꯒꯠꯂꯒ ꯑꯩꯈꯣꯏ ꯑꯜꯂꯥꯍꯗ ꯅꯤꯖꯔꯕꯗꯤ ꯁꯨꯡꯁꯣꯏ ꯁꯣꯏꯗꯅ ꯑꯩꯈꯣꯏꯒꯤ ꯑꯋꯥꯠꯄ ꯑꯣꯔ ꯌꯨꯝꯗ ꯑꯋꯥꯕ ꯑꯣꯔ ꯅꯠꯇ꯭ꯔꯒ ꯈꯠꯅ ꯆꯩꯅꯕ ꯅꯠꯇ꯭ꯔꯒ ꯑꯩ ꯄꯔꯥ ꯐꯥꯗꯕ, ꯍꯤꯐꯖ ꯇꯧꯕ ꯉꯝꯗꯕ ꯅꯠꯇ꯭ꯔꯒ ꯑꯦꯛꯖꯥꯝꯒꯤꯗꯃꯛ ꯑꯗꯨ ꯑꯩꯈꯣꯏꯒꯤ ꯑꯋꯥꯠꯄ ꯄꯨꯝꯅꯃꯛꯁꯦ ꯑꯜꯂꯥꯍꯗ ꯅꯤꯒꯗꯕꯅꯦꯅ ꯇꯥꯛꯄꯤꯔꯦ꯫ ꯅꯨꯡꯁꯤꯔꯕ ꯏꯆꯤꯟ ꯏꯅꯥꯎꯁꯤꯡ, ꯃꯁꯤ ꯌꯥꯝꯅ ꯐꯕ ꯑꯃꯜ ꯑꯃꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯗꯤ ꯑꯩꯈꯣꯏꯒꯤ ꯇꯍꯖꯨꯗꯁꯦ ꯐꯔꯖ ꯑꯣꯏꯔꯝꯃꯤ, ꯅꯨꯡꯁꯤꯔꯕ ꯏꯆꯤꯟ ꯏꯅꯥꯎꯁꯤꯡ꯫ ꯑꯗꯨꯅ ꯑꯩꯈꯣꯏ ꯎꯝꯃꯠꯇꯗꯤ ꯅꯃꯥꯖ ꯃꯇꯝ ꯃꯉꯥ ꯈꯛꯇꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯤ ꯇꯍꯖꯨꯗ ꯁꯨꯡꯊꯥ ꯊꯥꯔꯝꯗꯦ, ꯅꯨꯡꯁꯤꯔꯕ ꯏꯆꯤꯟ ꯏꯅꯥꯎꯁꯤꯡ꯫ ꯑꯗꯨꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯇꯝ ꯆꯨꯞꯄꯗ ꯇꯍꯖꯨꯗꯀꯤ ꯑꯗꯨꯝꯕ ꯀꯥꯟꯅꯕ ꯐꯖꯤꯂꯠ ꯀꯌꯥꯁꯨ ꯑꯩꯈꯣꯏ ꯇꯥꯕ ꯐꯪꯉꯤ꯫ ꯑꯗꯨꯅ ꯑꯩꯈꯣꯏꯒꯤ ꯌꯨꯝꯗ ꯉꯁꯤ, ꯅꯨꯡꯁꯤꯔꯕ ꯏꯆꯤꯟ ꯏꯅꯥꯎꯁꯤꯡ, ꯏꯆꯦ ꯏꯆꯟꯁꯤꯡ, ꯃꯔꯨ ꯑꯣꯏꯅ ꯃꯥꯒꯤ ꯅꯨꯄꯥꯅ ꯐꯨꯕꯤꯗꯅ, ꯑꯗꯩ ꯌꯨ ꯊꯛꯑꯒ ꯑꯣꯔ ꯅꯤꯁꯥ ꯆꯥꯁꯤꯜꯂꯒ, ꯅꯠꯇ꯭ꯔꯒ ꯃꯆꯥꯗ ꯐꯨꯕꯤꯔꯤꯕ, ꯅꯠꯇ꯭ꯔꯒ ꯖꯨꯋꯥꯔꯗ ꯄꯩꯁꯥ ꯊꯥꯗꯣꯛꯇꯅ ꯑꯣꯔ ꯄꯩꯁꯥ ꯄꯤꯗꯦꯅ ꯌꯨꯝꯗ ꯃꯍꯤ ꯂꯥꯡꯉꯤꯕ ꯈꯨꯗꯤꯡꯃꯛꯁꯦ ꯏꯃꯥ ꯏꯄꯥꯗ, ꯍꯥꯏꯗꯤ ꯃꯥꯒꯤ ꯄꯣꯛꯄꯤꯔꯛꯏꯕ ꯃꯃꯥ ꯃꯄꯥꯗ ꯐꯣꯟ ꯇꯧꯗ꯭ꯔꯤꯉꯩꯗ, ꯅꯄꯥꯝꯗ ꯍꯥꯟꯅ ꯐꯣꯟ ꯇꯧꯗ꯭ꯔꯤꯉꯩꯗ, ꯍꯥꯟꯅ ꯑꯜꯂꯥꯍꯗ ꯑꯩꯈꯣꯏ ꯇꯍꯖꯨꯗꯀꯤ ꯅꯃꯥꯖ ꯑꯁꯦ ꯍꯧꯒꯠꯂꯒ ꯑꯜꯂꯥꯍꯗ ꯅꯤꯒꯗꯕꯅꯤ, ꯀꯞꯆꯒꯗꯕꯅꯤ, ꯍꯥꯏꯖꯒꯗꯕꯅꯤ꯫ ꯏꯟꯁꯥ ꯑꯜꯂꯥꯍ ꯌꯨꯝꯗ ꯁꯨꯡꯁꯣꯏ ꯁꯣꯏꯗꯅ ꯁꯥꯟꯇꯤ ꯄꯨꯔꯛꯀꯅꯤꯁꯨ ꯇꯥꯛꯄꯤꯔꯤ, ꯅꯨꯡꯁꯤꯔꯕ ꯏꯆꯤꯟ ꯏꯅꯥꯎꯁꯤꯡ꯫ ꯑꯁꯨꯝꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯗꯨꯝꯕ ꯖꯃꯥꯅꯥꯗ, ꯅꯨꯡꯁꯤꯔꯕ ꯏꯆꯤꯟ ꯏꯅꯥꯎꯁꯤꯡ, ꯑꯩꯈꯣꯏꯒꯤ ꯅꯣꯡꯃ ꯑꯩꯈꯣꯏꯒꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯁꯍꯥꯕꯥ ꯃꯌꯥꯝꯒ ꯐꯝꯃꯤꯉꯩꯗ, ꯗꯦꯍꯥꯇꯤ ꯍꯥꯏꯗꯤ ꯑꯩꯈꯣꯏꯒꯤ ꯆꯤꯡꯗ ꯂꯩꯕ ꯃꯤꯁꯤꯡꯁꯦ ꯗꯦꯍꯥꯇꯤ ꯀꯧꯏ꯫ ꯑꯩꯈꯣꯏꯒꯤ ꯁꯝꯅ ꯍꯥꯏꯔꯕꯗ ꯈꯔ ꯒꯥꯎꯗ ꯂꯩꯕ ꯀꯣ, ꯃꯥꯒꯤ ꯗꯦꯍꯥꯇꯤ ꯑꯃ ꯂꯥꯛꯂꯝꯃꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯆꯪꯁꯤꯜꯂꯛꯑꯒ ꯑꯜꯂꯥꯍꯒꯤ ꯔꯁꯨꯜꯗ ꯁꯜꯂꯜꯂꯥꯍꯨ ꯑꯂꯩꯍꯤ ꯋꯁꯜꯂꯝꯗ ꯍꯪꯂꯛꯂꯝꯃꯤ, "ꯑꯦ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ, ꯍꯥꯏꯕꯤꯌꯨ, ꯑꯜꯂꯥꯍꯁꯦ ꯅꯛꯄ꯭ꯔꯥ ꯑꯣꯔ ꯑꯜꯂꯥꯍꯁꯦ ꯂꯥꯞꯄ꯭ꯔꯥ?" ꯍꯥꯏꯅ꯫ ꯑꯗꯨꯒ ꯑꯜꯂꯥꯍ ꯅꯛꯂꯒꯗꯤ ꯑꯩ ꯑꯜꯂꯥꯍꯗ ꯑꯩ ꯇꯞꯅ ꯑꯩꯒꯤ ꯑꯋꯥꯠꯄꯁꯤꯡ ꯗꯨꯋꯥꯁꯤ ꯇꯞꯅ ꯍꯥꯏꯒꯦ, ꯑꯗꯨꯒ ꯑꯩ ꯂꯥꯞꯂꯕꯗꯤ ꯑꯩ ꯀꯟꯅ ꯀꯟꯅ ꯑꯩ ꯑꯜꯂꯥꯍꯗ ꯍꯥꯏꯒꯦ ꯁꯤꯅꯤ꯫ ꯑꯗ ꯃꯥ ꯍꯖꯔꯠ, ꯇꯥꯏꯃꯤꯡ ꯑꯗꯨꯗ ꯍꯖꯔꯠ ꯖꯤꯕ꯭ꯔꯤꯜ ꯑꯂꯩꯍꯤ ꯁꯂꯥꯇꯨ ꯋꯁꯂꯥꯝ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯂꯥꯛꯏ, ꯑꯗꯨꯒ ꯑꯁꯨꯝꯅ ꯀꯨꯔꯥꯟꯗꯁꯨ ꯑꯥꯌꯥꯠ ꯊꯥꯔꯛꯑꯦꯅ ꯇꯥꯛꯄꯤ ꯀꯤ ꯑꯜꯂꯥꯍꯁꯦ ꯑꯩꯈꯣꯏꯒꯤ ꯃꯤꯍꯨꯟ ꯆꯣꯡꯉꯤꯕ ꯊꯃꯣꯏꯁꯦ, ꯑꯩꯈꯣꯏ ꯃꯤꯑꯣꯏꯕꯒꯤ ꯊꯃꯣꯏꯗ ꯃꯤꯍꯨꯟ ꯆꯣꯡꯉꯤꯕꯁꯦ ꯁꯤꯗꯒꯤꯁꯨ ꯍꯦꯟꯅ ꯅꯛꯅꯅ ꯂꯩꯌꯦꯅ ꯇꯥꯛꯄꯤꯔꯝꯃꯤ, ꯅꯨꯡꯁꯤꯔꯕ ꯏꯆꯤꯟ ꯏꯅꯥꯎꯁꯤꯡ꯫ ꯑꯗꯨꯅ ꯑꯜꯂꯥꯍ ꯌꯥꯝꯅ ꯅꯛꯅ ꯑꯩꯈꯣꯏꯗ ꯂꯩ꯫ ꯑꯩꯈꯣꯏꯅ ꯃꯇꯝ ꯆꯨꯞꯄꯗ ꯑꯜꯂꯥꯍꯁꯦ ꯑꯩꯈꯣꯏꯒꯤ ꯊꯃꯣꯏꯗ ꯅꯤꯡꯕꯗ, ꯅꯨꯡꯁꯤꯔꯕ ꯏꯆꯤꯟ ꯏꯅꯥꯎꯁꯤꯡ, ꯑꯩꯈꯣꯏ ꯅꯤꯡꯕꯗꯨ ꯐꯥꯎ ꯑꯜꯂꯥꯍꯅ ꯈꯪꯉꯤ ꯍꯥꯏ, ꯑꯩꯈꯣꯏ ꯆꯤꯟꯗ ꯊꯣꯛꯇ꯭ꯔ ꯐꯥꯎꯗ ꯅꯤꯡꯕ ꯐꯥꯎ ꯑꯜꯂꯥꯍꯅ ꯈꯪꯉꯤ ꯍꯥꯏꯁꯦ꯫ ꯑꯗꯨꯅ ꯑꯜꯂꯥꯍꯁꯦ ꯑꯗꯨꯛꯀꯤ ꯃꯇꯤꯛ ꯅꯛꯅ ꯂꯩ ꯑꯗꯨ ꯇꯥꯛꯄꯤꯔꯝꯃꯤ, ꯅꯨꯡꯁꯤꯔꯕ ꯏꯆꯤꯟ ꯏꯅꯥꯎꯁꯤꯡ꯫ ꯑꯍꯨꯝꯁꯨꯕꯗ, ꯉꯁꯥꯏ ꯖꯤꯅꯥꯠꯅ ꯑꯍꯥꯟꯕꯗ ꯀꯩ ꯍꯥꯏꯈ꯭ꯔꯦ, ꯅꯨꯡꯁꯤꯔꯕ ꯏꯆꯤꯟ ꯏꯅꯥꯎꯁꯤꯡ? ꯑꯍꯥꯟꯕꯗ ꯍꯥꯏꯁꯦ ꯗꯤꯟꯒꯤꯗꯃꯛ, ꯑꯜꯂꯥꯍꯒꯤꯗꯃꯛ, ꯔꯁꯨꯜꯒꯤꯗꯃꯛꯇ ꯋꯥꯍꯩ ꯌꯧꯍꯟꯅꯕꯒꯤꯗꯃꯛꯇ ꯑꯜꯂꯥꯍꯒꯤ ꯂꯝꯕꯤꯗ ꯊꯣꯛꯄ ꯇꯥꯛꯈ꯭ꯔꯦ꯫ ꯑꯅꯤꯁꯨꯕꯗ, ꯗꯔꯀꯥꯔ ꯑꯃ ꯂꯥꯛꯄꯗ ꯀꯅꯥꯗ ꯅꯤꯒꯅꯤ? ꯑꯜꯂꯥꯍꯗ ꯅꯤꯒꯅꯤ ꯍꯥꯏꯕ ꯇꯥꯛꯄꯤꯈ꯭ꯔꯦ꯫ ꯑꯍꯨꯝꯁꯨꯕꯗ, ꯅꯨꯡꯁꯤꯔꯕ ꯏꯆꯤꯟ ꯏꯅꯥꯎꯁꯤꯡ, ꯂꯥꯏꯁꯦ ꯃꯇꯝ ꯆꯨꯞꯄꯗ ꯃꯇꯝ ꯆꯨꯞꯄꯗ ꯑꯩꯈꯣꯏꯒꯤ ꯑꯍꯥꯡꯕ ꯃꯇꯝ ꯅꯪꯕꯗ, ꯑꯩꯈꯣꯏ ꯊꯕꯛꯇ, ꯑꯣꯐꯤꯁꯇ ꯑꯣꯏꯔꯣ, ꯑꯃꯗ ꯑꯣꯏꯔꯣ, ꯅꯪꯕꯗ ꯑꯜꯂꯥꯍ, ꯑꯜꯂꯥꯍ ꯍꯥꯏꯅ ꯑꯩꯒꯤ ꯊꯃꯣꯏꯗ, ꯑꯩꯒꯤ ꯆꯤꯟꯗ ꯂꯣꯟꯕ, ꯅꯨꯡꯁꯤꯔꯕ ꯏꯆꯤꯟ ꯏꯅꯥꯎꯁꯤꯡ꯫ ꯌꯥꯝꯅ ꯑꯐꯕ ꯑꯃꯜꯅꯤ꯫ ꯃꯇꯝ ꯆꯨꯞꯄꯗ ꯑꯩꯒꯤ ꯑꯣꯐꯤꯁꯇ ꯃꯇꯝ ꯈꯤꯇꯪ ꯁꯪꯕꯗ ꯑꯩꯒꯤ ꯆꯤꯟꯕꯥꯟꯗ ꯑꯣꯔ ꯊꯃꯣꯏꯗ ꯑꯜꯂꯥꯍ, ꯑꯜꯂꯥꯍ, ꯑꯜꯂꯥꯍ ꯍꯥꯏꯅ ꯃꯇꯝ ꯆꯨꯞꯄꯗ ꯁꯣꯟꯕ, ꯑꯗꯨꯝꯕꯗꯤ ꯂꯣꯟꯕ, ꯅꯨꯡꯁꯤꯔꯕ ꯏꯆꯤꯟ ꯏꯅꯥꯎꯁꯤꯡ꯫ ꯑꯗꯣ ꯑꯩꯈꯣꯏ ꯍꯧꯖꯤꯛ ꯇꯧꯔꯤꯕ ꯖꯃꯥꯅꯥꯁꯤꯅ ꯀꯔꯤ? ꯃꯣꯕꯥꯏꯜ, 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 ꯃꯣꯕꯥꯏꯜ ꯍꯥꯏꯅ꯫ ꯇꯨꯝꯕꯗꯁꯨ ꯃꯣꯕꯥꯏꯜ, ꯍꯤꯞꯄꯗꯁꯨ ꯃꯣꯕꯥꯏꯜ꯫ ꯑꯗꯨꯅ ꯑꯜꯂꯥꯍ, ꯑꯜꯂꯥꯍ ꯍꯥꯏꯕꯒꯤ ꯀꯩꯁꯦ ꯑꯗꯨꯛꯀꯤ ꯃꯇꯤꯛ ꯀꯥꯎꯈ꯭ꯔꯦ꯫ ꯑꯃꯗꯤ ꯁꯨꯟꯅꯠ ꯑꯃꯒꯤ ꯑꯃꯜ ꯇꯧꯒꯗꯕ, ꯐꯔꯖ ꯑꯃꯒꯤ ꯑꯃꯜ ꯇꯧꯒꯗꯕ, ꯉꯁꯤꯒꯤ ꯃꯇꯝ ꯃꯉꯥꯁꯤꯗ ꯅꯃꯥꯖꯇ ꯐꯔꯖ ꯀꯌꯥꯅꯣ, ꯅꯃꯥꯖꯇ ꯁꯨꯟꯅꯠ ꯀꯌꯥꯅꯣ ꯑꯩꯈꯣꯏ ꯑꯃꯐꯥꯎ ꯈꯪꯗꯦ, ꯅꯨꯡꯁꯤꯔꯕ ꯏꯆꯤꯟ ꯏꯅꯥꯎꯁꯤꯡ꯫ ꯑꯃꯗꯤ ꯃꯄꯥ ꯁꯤꯕ ꯃꯇꯝꯗ ꯑꯩꯈꯣꯏꯒꯤ ꯖꯅꯥꯖꯥꯒꯤ ꯗꯨꯋꯥ ꯐꯥꯗꯦ, ꯅꯨꯡꯁꯤꯔꯕ ꯏꯆꯤꯟ ꯏꯅꯥꯎꯁꯤꯡ꯫ ꯂꯨꯔꯤꯕ ꯑꯖꯥꯟ ꯂꯣꯏꯔꯛꯄꯗ ꯑꯖꯥꯟꯒꯤ ꯗꯨꯋꯥ ꯐꯥꯗꯦ, ꯇꯨꯝꯕꯒꯤ ꯗꯨꯋꯥ ꯐꯥꯗꯦ, ꯇꯨꯝꯕ ꯍꯧꯒꯠꯂꯛꯄꯒꯤ ꯗꯨꯋꯥ ꯐꯥꯗꯦ, ꯋꯖꯨꯒꯤ ꯗꯨꯋꯥ ꯐꯥꯗꯦ, ꯅꯨꯡꯁꯤꯔꯕ ꯏꯆꯤꯟ ꯏꯅꯥꯎꯁꯤꯡ꯫ ꯋꯖꯨꯒꯤ ꯇꯧꯕꯗ ꯁꯣꯟꯒꯗꯕ ꯅꯤꯌꯠꯀꯤ ꯈꯪꯗꯦ, ꯋꯖꯨꯒꯤ ꯃꯔꯛꯇ ꯁꯣꯟꯒꯗꯕ ꯗꯨꯋꯥ ꯐꯥꯗꯦ, ꯋꯖꯨ ꯂꯣꯏꯕꯗ ꯁꯣꯟꯒꯗꯕ ꯗꯨꯋꯥ ꯐꯥꯗꯦ꯫ ꯋꯖꯨꯁꯤ ꯀꯩꯒꯨꯝꯕ ꯑꯣꯏꯗ꯭ꯔꯕꯗꯤ ꯑꯩꯈꯣꯏꯅ ꯁꯣꯜꯂꯤꯕ ꯅꯃꯥꯖ ꯑꯣꯏꯔꯣꯏ ꯍꯥꯏꯕ ꯑꯩꯈꯣꯏꯅ ꯋꯥꯀꯤꯌꯥ ꯀꯌꯥ ꯇꯥꯕꯁꯨ ꯐꯪꯉꯤ, ꯅꯨꯡꯁꯤꯔꯕ ꯏꯆꯤꯟ ꯏꯅꯥꯎꯁꯤꯡ꯫ ꯑꯗꯨꯅ ꯑꯩꯈꯣꯏꯒꯤ ꯑꯁꯣꯏꯕ ꯃꯌꯥꯝꯁꯤ ꯆꯨꯝꯊꯣꯛꯅꯕꯒꯤꯗꯃꯛꯇ ꯑꯈꯪꯕ ꯑꯍꯩꯕ ꯑꯥꯂꯤꯝ ꯇꯝꯃꯨꯔꯤꯕ ꯅꯠꯇ꯭ꯔꯒ ꯏꯃꯥꯟꯅꯕꯁꯤꯡ, ꯑꯈꯪꯕ ꯁꯤꯅꯤꯌꯔꯁꯤꯡꯗ ꯑꯩꯈꯣꯏ ꯐꯝꯃꯒ ꯇꯥꯛꯍꯟꯒꯗꯧꯕꯅꯤ꯫ ꯋꯖꯨ ꯑꯣꯏꯗ꯭ꯔꯗꯤ ꯅꯃꯥꯖ ꯑꯣꯏꯗꯦ ꯍꯥꯏꯔꯦ꯫ ꯋꯖꯨꯗ ꯆꯪꯒꯗꯕ ꯁꯨꯟꯅꯠ, ꯃꯨꯁꯇꯍꯕ, ꯑꯗꯨꯒ ꯑꯗꯨꯗ ꯁꯣꯟꯒꯗꯕ ꯗꯨꯋꯥꯁꯤꯡ ꯑꯩꯈꯣꯏ ꯐꯥꯅꯕ ꯍꯣꯠꯅꯒꯗꯕꯅꯤ, ꯅꯨꯡꯁꯤꯔꯕ ꯏꯆꯤꯟ ꯏꯅꯥꯎ꯫ ꯃꯐꯝ ꯈꯨꯗꯤꯡꯃꯛꯀꯤ ꯇꯧꯗꯕ ꯌꯥꯗ꯭ꯔꯕ ꯑꯗꯨꯝꯕ, ꯑꯗꯨꯅ ꯏꯜꯃ ꯇꯝꯕ ꯐꯔꯖ ꯑꯣꯏꯍꯜꯂꯤꯕꯅꯤ, ꯅꯨꯡꯁꯤꯔꯕ ꯏꯆꯤꯟ ꯏꯅꯥꯎꯁꯤꯡ꯫ ꯑꯗꯨꯅ ꯃꯇꯝ ꯆꯨꯞꯄꯗ ꯀꯩꯒꯨꯝꯕ ꯑꯩꯈꯣꯏꯅ ꯖꯃꯤꯟꯗ ꯑꯜꯂꯥꯍ, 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 ꯑꯜꯂꯥꯍ ꯍꯥꯏꯅ ꯍꯥꯏꯕꯗ, ꯑꯜꯂꯥꯍ ꯇꯥꯂꯥꯅꯁꯨ ꯀꯩꯅ ꯍꯥꯏꯕꯤꯔꯤ? ꯑꯁꯃꯥꯟꯗꯁꯨ ꯑꯩꯈꯣꯏꯒꯤ ꯃꯤꯡ ꯑꯁꯦ, ꯑꯩꯈꯣꯏꯒꯤ ꯃꯤꯡꯁꯦ ꯂꯧꯕꯤꯅꯤ꯫ ꯑꯗꯣ ꯑꯗꯨꯝꯕ ꯕꯟꯗꯥ ꯑꯜꯂꯥꯍꯅ ꯑꯁꯃꯥꯟꯗ ꯃꯤꯡ ꯑꯜꯂꯥꯍꯅ ꯋꯥꯟꯁ ꯂꯧꯕꯤꯈꯤꯕ ꯇꯥꯔꯒꯗꯤ, ꯕꯒꯦꯔ ꯍꯤꯁꯥꯕ ꯀꯤꯇꯥꯕ ꯌꯥꯎꯗꯅ ꯖꯟꯅꯠꯇ ꯆꯪꯍꯟꯕꯤꯅꯤꯁꯨ ꯇꯥꯛꯄꯤꯔꯤ, ꯅꯨꯡꯁꯤꯔꯕ ꯏꯆꯤꯟ ꯏꯅꯥꯎꯁꯤꯡ꯫ ꯑꯗꯨꯅ ꯑꯩꯈꯣꯏ ꯑꯃꯜ ꯑꯍꯨꯝ ꯑꯁꯤ ꯏꯟꯁꯥ ꯑꯜꯂꯥꯍ ꯑꯩꯈꯣꯏ ꯑꯗꯨꯛꯀꯤ ꯃꯇꯤꯛ ꯉꯝꯅꯕ ꯃꯇꯝ ꯆꯨꯞꯄꯗ ꯑꯩꯈꯣꯏ ꯍꯣꯠꯅꯁꯤ꯫ ꯕꯌꯥꯟ ꯑꯁꯤ ꯑꯣꯊꯦꯟꯇꯤꯛ ꯑꯣꯏꯅ ꯇꯥꯅꯤꯡꯕ, ꯂꯤꯡꯛꯀꯤ ꯗꯤꯁꯀ꯭ꯔꯤꯞꯁꯟꯗ ꯌꯥꯎꯕꯅꯤ꯫ ꯃꯁꯥ ꯀꯅꯥꯒꯨꯝꯕ ꯎꯔꯗꯨ, ꯍꯤꯟꯗꯤꯗ ꯇꯥꯕ ꯍꯩꯕꯁꯤꯡ ꯑꯗꯨꯝ ꯇꯥꯕꯤꯌꯨ ꯀꯣ꯫ ꯑꯗꯨꯒ ꯉꯁꯥꯏ ꯍꯥꯏꯈ꯭ꯔꯤꯕ ꯀꯨꯔꯥꯟ ꯄꯥꯛꯀ ꯃꯔꯤ ꯂꯩꯅꯕꯗꯨꯁꯨ ꯍꯖꯔꯠ ꯃꯧꯂꯥꯅꯥ ꯀꯥꯔꯤ ꯃꯗꯅꯤꯅ ꯑꯗꯨꯝ ꯃꯁꯥꯃꯛꯅ ꯑꯗꯨꯝ ꯍꯥꯏꯕꯗꯨꯁꯨ ꯑꯗꯨꯝ ꯇꯥꯕ ꯐꯪꯒꯅꯤ꯫ ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍ꯫ ꯃꯈꯥ ꯇꯥꯕ ꯑꯗꯨꯝ ꯑꯉꯝꯕ ꯁꯟꯗꯣꯛꯆꯔꯛꯀꯦ꯫ ꯇꯣꯟꯈ꯭ꯔꯕ ꯒꯨꯅꯥꯒꯥꯔ ꯑꯩꯒꯤꯗꯃꯛꯇꯁꯨ ꯄꯨꯔꯥ ꯎꯝꯃꯠꯀꯤꯗꯃꯛꯁꯨ ꯑꯩꯈꯣꯏ ꯗꯨꯋꯥ ꯌꯥꯎꯕꯤꯌꯨ꯫